ꯃꯌꯥꯝꯒꯤ ꯅꯨꯡꯉꯥꯏꯅꯕꯒꯤꯗꯃꯛ ꯂꯩꯖꯔꯤꯕ ꯃꯈꯜ ꯃꯊꯦꯜ ꯃꯅꯤꯄꯨꯔ ꯆꯦꯅꯦꯜꯅ ꯃꯌꯥꯝꯕꯨ ꯏꯀꯣꯛꯅꯣꯟꯅ ꯈꯨꯔꯨꯝꯖꯔꯤ ꯃꯁꯤꯁꯨ ꯃꯌꯥꯝꯒꯤ ꯅꯨꯡꯉꯥꯏꯅꯕꯒꯤꯗꯃꯛ ꯃꯃꯥꯡꯗ ꯇꯥꯍꯟꯖꯈꯤꯕ ꯃꯅꯤꯄꯨꯔꯤ ꯍꯔꯔ ꯁ꯭ꯇꯣꯔꯤ ꯂꯪꯆꯥꯛꯄꯤ ꯍꯥꯏꯔꯤꯕ ꯋꯥꯔꯤ ꯑꯗꯨꯒꯤ 9ꯁꯨꯕ ꯇꯥꯡꯀꯛ ꯃꯌꯥꯝꯗ ꯈꯨꯗꯣꯜ ꯇꯝꯖꯔꯤ ꯃꯌꯨꯝ ꯇꯝꯅ ꯕꯨꯃꯦꯁꯣꯔ ꯑꯗꯣ ꯂꯥꯛꯄꯅꯤ ꯇꯨꯡꯂꯣꯝꯗꯒꯤ ꯀꯅꯥꯒꯨꯝꯕ ꯑꯃꯅ ꯀꯧꯔꯛꯂꯤꯕꯗꯣ ꯇꯥꯕꯗ ꯆꯞ ꯂꯦꯞꯄꯒ ꯃꯇꯨꯡ ꯑꯣꯟꯊꯣꯛꯇꯨꯅ ꯌꯦꯡꯕꯗ ꯁꯛꯈꯪꯗꯕ ꯅꯨꯄꯥ ꯑꯗꯣ ꯑꯣꯏꯔꯝꯂꯦ ꯃꯗꯨꯗ ꯕꯨꯃꯦꯁꯣꯔ ꯃꯇꯝꯇ ꯁꯣꯜꯂꯤ ꯑꯁꯤꯅ ꯀꯔꯤ ꯑꯃꯨꯛ ꯇꯧꯔ ꯆꯠꯅꯣꯅꯦ ꯃꯥꯕꯨ ꯉꯁꯥꯏ ꯃꯅꯨꯡꯗ ꯆꯪꯈ꯭ꯔꯗꯥꯏꯅꯦ ꯑꯁꯨꯝꯅ ꯈꯟꯗꯨꯅ ꯂꯩꯔꯤꯉꯩ ꯁꯛꯈꯪꯗꯕ ꯅꯨꯄꯥ ꯑꯗꯨꯅꯁꯨ ꯏꯇꯥꯎ ꯍꯥꯏꯅ ꯀꯧꯔꯗꯨꯅ ꯕꯨꯃꯦꯁꯣꯔꯒꯤ ꯃꯅꯥꯛꯇ ꯌꯧꯁꯤꯜꯂꯛꯂꯤ ꯑꯗꯨꯒ ꯃꯈꯥ ꯇꯥꯅ ꯍꯥꯏꯔꯛꯏ ꯏꯇꯥꯎ ꯑꯃꯨꯛꯇ ꯉꯥꯏꯈꯣ ꯆꯠꯃꯤꯟꯅꯁꯤ ꯑꯁꯤ ꯍꯥꯏꯔꯒ ꯂꯦꯞꯄꯤ ꯕꯨꯃꯦꯁꯣꯔꯅ ꯅꯪꯅ ꯀꯗꯣꯝꯗꯒꯤꯅꯣ ꯑꯗ ꯇꯧꯔꯛꯂꯤꯕꯁꯤꯕꯨ ꯀꯩꯗꯧꯔꯒꯦꯕ ꯅꯠꯇꯦ ꯀꯅꯥꯅ ꯑꯃꯨꯛ ꯀꯩꯗꯧꯔꯒꯦ ꯉꯁꯥꯏ ꯅꯪꯕꯨ ꯃꯅꯨꯡꯗ ꯆꯪꯈ꯭ꯔꯗꯥꯏꯅꯦ ꯃꯇꯝ ꯑꯗꯨꯗ ꯁꯛꯈꯪꯗꯕ ꯅꯨꯄꯥ ꯑꯗꯨꯅ ꯉꯁꯥꯏꯒꯤꯗꯨꯗꯤ ꯆꯨꯝꯅ ꯈꯛꯀꯤ ꯔꯦꯖꯤꯁꯇꯔ ꯇꯧꯕ ꯀꯥꯏꯗꯣ ꯑꯣꯏꯔ ꯃꯥꯜꯂꯦꯗ ꯃꯤꯡ ꯍꯪꯍꯧꯔꯦ ꯑꯗꯨꯒ ꯁꯣꯔꯥꯠ ꯂꯣꯏꯔꯀꯥꯟꯗ ꯑꯁꯤ ꯂꯥꯏꯅ ꯂꯧꯕ ꯂꯥꯛꯀꯅꯤꯌꯦ ꯁꯣꯔꯥꯠ ꯂꯣꯏꯗ꯭ꯔꯤꯕ ꯐꯥꯎꯕꯗꯤ ꯑꯁꯤ ꯂꯝꯗꯝꯗ ꯂꯩꯕ ꯌꯥꯗꯦ ꯍꯥꯏꯗꯅ ꯑꯃꯨꯛ ꯇꯥꯜꯂꯛꯂꯤꯕꯁꯤꯅꯤ ꯃꯗꯨꯗ ꯕꯨꯃꯦꯁꯣꯔꯅ ꯈꯪꯖ ꯂꯥꯛꯆꯗ꯭ꯔꯦꯗ ꯇꯧꯔꯤꯁꯦ ꯑꯩꯗꯤ ꯉꯁꯥꯏ ꯏꯇꯥꯎꯒ ꯑꯍꯥꯟꯕ ꯊꯦꯡꯅꯕꯗꯨꯗ ꯑꯩꯍꯥꯛꯁꯤ ꯁꯤꯔꯕꯅꯤ ꯊꯋꯥꯏꯅꯤ ꯍꯥꯏꯕꯁꯤ ꯐꯥꯎ ꯍꯦꯛ ꯈꯪꯖꯔꯨꯗ꯭ꯔꯦ ꯑꯗꯨꯗꯒꯤ ꯃꯣꯏꯒꯤ ꯊꯣꯡꯉꯥꯛ ꯂꯥꯛꯑꯦ ꯍꯥꯏꯒꯗ꯭ꯔꯥ ꯀꯔꯤꯅꯣ ꯁꯦꯀꯨꯔꯤꯇꯤ ꯐꯤꯖꯣꯜ ꯑꯃꯨꯕ ꯁꯦꯠꯄ ꯑꯃ ꯂꯩꯔꯝꯕꯗꯣ ꯃꯥꯒ ꯄꯥꯎ ꯐꯥꯎꯅꯗꯗꯅ ꯑꯗꯒꯤ ꯃꯥꯅ ꯑꯩꯁꯤ ꯁꯤꯔꯕꯅꯤ ꯍꯥꯏꯕꯁꯤ ꯈꯪꯖꯗ꯭ꯔ ꯃꯥꯜꯂꯦ ꯍꯥꯏꯕꯁꯤ ꯃꯥꯅ ꯈꯪꯈ꯭ꯔ ꯃꯥꯜꯂꯤ ꯑꯗꯒꯤ ꯃꯥꯅ ꯐꯖꯅ ꯍꯥꯏꯔꯛꯂꯦ ꯑꯗꯨꯒ ꯑꯩ ꯍꯥꯠꯈꯤꯕ ꯂꯥꯏ ꯑꯗꯨꯒ ꯂꯥꯛꯃꯤꯟꯅꯧ ꯍꯥꯏꯗꯅ ꯑꯃꯨꯛ ꯊꯥꯔꯛꯂꯤꯕ ꯑꯁꯤꯅꯤ ꯕꯨꯃꯦꯁꯣꯔꯒꯤ ꯋꯥꯗꯨ ꯇꯥꯕꯗ ꯁꯛꯈꯪꯗꯕ ꯅꯨꯄꯥ ꯑꯗꯨꯅ ꯏꯇꯥꯎꯒꯤ ꯂꯥꯏ ꯑꯗꯨ ꯊꯦꯡꯅꯗ꯭ꯔꯤꯕꯣ ꯍꯥꯏꯁꯤꯕꯣ ꯃꯗꯨꯗ ꯕꯨꯃꯦꯁꯣꯔꯅ ꯊꯦꯡꯅꯔꯦꯗ ꯀꯗꯥꯏ ꯆꯠꯈ꯭ꯔꯕꯅꯣ ꯈꯪꯗꯦ ꯊꯦꯡꯕꯨ ꯊꯦꯡꯅꯔꯕ ꯅꯨꯡꯉꯥꯏꯅꯤꯃ ꯃꯗꯨꯗ ꯁꯛꯈꯪꯗꯕ ꯅꯨꯄꯥ ꯑꯗꯨꯅ ꯑꯗꯣ ꯏꯇꯥꯎ ꯅꯪꯒꯤꯁꯤ ꯂꯥꯏꯗꯨ ꯊꯤꯕ ꯆꯠꯂꯤꯕꯅꯤꯅꯦ ꯃꯗꯨꯗ ꯕꯨꯃꯦꯁꯣꯔꯅ ꯃꯥꯅꯦ ꯐꯪꯅꯕ ꯊꯤꯕ ꯇꯥꯕꯅꯤ ꯃꯥ ꯊꯤꯗ꯭ꯔꯤꯉꯩꯗꯅꯦ ꯑꯔꯨꯕ ꯊꯕꯛ ꯑꯃꯁꯨ ꯋꯥꯠꯂꯤꯌꯦ ꯃꯗꯨꯗ ꯁꯛꯈꯪꯗꯕ ꯅꯨꯄꯥ ꯑꯗꯨꯅ ꯀꯩ ꯊꯕꯛꯅꯣ ꯍꯥꯏꯁꯤꯕꯨ ꯏꯇꯥꯎ ꯑꯩꯈꯣꯏꯁꯨ ꯈꯪꯕ ꯌꯥꯕ꯭ꯔꯣ मधुदा बुमेश्वरना अगी तुंग सुम इलो खंगनी अखोगी युमदनी चतुइसे मधुदा सखंगदब नुपा अदुना नयुमदा तंबिरुसे हाइरो मधुदा बुमेश्वरना आई नतिनि आसुमदुम इनरो अगी तुंगदा लो आसुम नवारी सना सना लाकपदुना बुमेश्वर मकोयनी महाकी मयुम योक्सिलकले सखंगदबा नुपा अदो सुमांग मतोन अदुदा लेपतुना लेहौरी अदुगा बुमेश्वर अदुना युंगी जुरी मखादा लेपलगा युम अदुदा मुन्न येंगी अदुगा मखोंग अदो मंगोल अदुदा थांगके तौबा मतमदा हानगी मतौगुम इमुंगदगी सैसु पाइबा अंगोगो फिजोल सेटपा अहल अदो सेंथोरक्तुना अमुक्सु लौरखी हाई कई खंगदवा नहाक मफम मसिदा अहाकना लाक्तनबा हाइख्रब नत्रो नहाक चैवी चैथिंग फंगब ताबनी अमुक हन्न मफम मसिदा लाकनु चख्रो चलु नसकदो जंगनिंदे मफम असे नखोइगी लेफम नत्रि तरुकलिबा मतौ अदुदा सुमांग मतोंदा लेतुना लैरिबा सखंगदबा नुपा अदुदी कीदुना होतना चेंख्रे अदुगा बुमेश्वर अदुदी खोंफम खरा हांदोकलगा हाइरई लाइनिंग थौसना मही सीदबा नसुना इपुबु ममांग थक्ता खंगलुद्रे अदुबु ngasiदी खंगजरे युम मसिदा लैबगी अयाबा लैत्रे हाइबसु आई खंगजरे अदुबु करिगुंबा अमतदी हांगचरंगे अहांगना हिंगलिंगै मतमदा लंगचाकपी हाइबा लाइरेंबी अदुना येतुना आइबु इमुंग असि मक्तदा अकी अखंग मयाम अमपी अदुबु ngasiदी आई महाकी मखुता माइथीदुना असीबगी थवाई हाइबदो ओइरे नचाना पंजरिबदी आइबु लाइरेंबी अदुना लक्नखिबा मतम अदुता लाइनिंग थौना करिगिदमक्ता खंगबीदबनो आइबु करिगिदमक्ता कनबीद्रिबनो इमुंग असिबु ngakpi senbiridi hairaga imung asida aihakna hinglingi matamda adu wana leikibadu karigi khangbitabano karigi tumina leikibano asukna bumesorna hangakpa waham aduda aning thoksana mahina hairi ibungo aihakna khangsin usinnadana leikibadu ataigi nati pana haibase munna taw nangi phanabani ai haige ko maruda bumesorna यारे हौजिक सीब लोरब कांसिदा करीगी अफबनो अमत्त पामजद्रे यारे ऐ चचरगे
ꯑꯁꯨꯝꯅ ꯍꯥꯏꯔꯝꯂꯒ ꯃꯍꯥꯛ ꯃꯐꯝ ꯑꯗꯨ ꯊꯥꯗꯣꯛꯇꯨꯅ ꯂꯥꯛꯏ꯫ ꯃꯍꯥꯛꯅ ꯌꯨꯝꯒꯤ ꯊꯣꯡꯒꯥꯜ ꯋꯥꯡꯃ ꯂꯥꯟꯕꯒ ꯁꯛꯈꯪꯗꯕ ꯅꯨꯄꯥ ꯑꯗꯨ ꯂꯦꯞꯇꯨꯅ ꯂꯩꯔꯝꯃꯤ꯫ ꯃꯍꯥꯛ ꯎꯕꯗ ꯅꯨꯄꯥ ꯑꯗꯨꯅ ꯍꯥꯏꯔꯛꯏ, "ꯏꯇꯥꯎ, ꯅꯪ ꯀꯔꯤꯁꯨ ꯇꯧꯗꯕ꯭ꯔꯣ? ꯑꯩꯗꯤ ꯉꯁꯥꯏ ꯆꯦꯟꯊꯣꯔꯛꯄ ꯑꯍꯜ ꯑꯗꯨ ꯎꯕꯗ ꯏꯁꯥꯁꯦ ꯀꯩꯅꯣꯝꯃ ꯇꯧꯏ꯫ ꯃꯥꯅ ꯂꯥꯎꯔꯛꯄꯗꯨꯗ ꯀꯤꯃꯟꯗꯅ ꯑꯗꯨꯝ ꯆꯦꯜꯂꯕꯅꯤ ꯑꯩꯗꯤ꯫ ꯑꯗꯣ ꯑꯍꯜ ꯑꯗꯨꯕꯨ ꯀꯅꯥꯅꯣ? ꯃꯥꯏꯕꯔꯣ?" ꯃꯗꯨꯗ ꯚꯨꯃꯦꯁ꯭ꯋꯔꯅ, "ꯀꯗꯥꯏꯗꯒꯤ ꯃꯥꯏꯕꯅꯣꯗ ꯏꯇꯥꯎ? ꯃꯥꯅ ꯃꯥꯏꯕ ꯑꯣꯏꯔꯝꯂꯕꯗꯤ ꯑꯩꯅ ꯁꯤꯔꯤꯕꯁꯤ ꯁꯤꯈꯤꯗ꯭ꯔꯅꯦ?" ꯃꯗꯨꯗ ꯁꯛꯈꯪꯗꯕ ꯅꯨꯄꯥ ꯑꯗꯨꯅ, "ꯑꯗꯨꯗꯤ ꯀꯅꯥꯅꯣꯅꯦ ꯃꯍꯥꯛꯇꯨꯕꯣ? ꯀꯃꯥꯏꯅ ꯑꯩꯈꯣꯏ ꯎꯏꯕꯖꯥꯠꯅꯣ?" ꯃꯗꯨꯗ ꯚꯨꯃꯦꯁ꯭ꯋꯔꯅ, "ꯏꯕꯨꯡꯉꯣ, ꯅꯪ ꯁꯤꯔꯀꯥꯟꯗ ꯅꯌꯨꯝꯗꯒꯗꯤ ꯆꯠꯂꯨꯔꯕ꯭ꯔꯣ?" ꯃꯗꯨꯗ ꯁꯛꯈꯪꯗꯕ ꯅꯨꯄꯥ ꯑꯗꯨꯅ, "ꯆꯠꯇꯦꯗ, ꯑꯩꯗꯤ ꯍꯣꯁꯄꯤꯇꯥꯜꯗꯒꯤ ꯁꯤꯔꯛꯄꯅꯦꯕ, ꯑꯗꯨꯒ ꯌꯨꯝꯗꯁꯨ ꯆꯠꯇ꯭ꯔꯦ꯫ ꯑꯩꯒꯤ ꯊꯋꯥꯏꯁꯤꯅ ꯍꯦꯛ ꯊꯣꯛꯂꯛꯄꯒ ꯏꯃꯨꯡꯒꯤ ꯃꯤꯁꯤꯡꯅ ꯀꯞꯄ ꯂꯥꯎꯕ ꯇꯧꯕꯗꯣ ꯌꯦꯡꯕ ꯉꯝꯗꯗꯨꯅ ꯑꯗꯨ ꯃꯐꯝꯗꯣ ꯊꯥꯗꯣꯛꯂꯒ ꯂꯥꯛꯄꯗꯅꯦ ꯏꯇꯥꯎ ꯊꯦꯡꯅꯔꯤꯁꯦ." ꯃꯗꯨꯗ ꯚꯨꯃꯦꯁ꯭ꯋꯔꯅ, "ꯏꯇꯥꯎꯗꯤ ꯅꯔꯥꯏꯕꯛꯇꯣ ꯌꯥꯝꯅ ꯐꯕꯖꯥꯠꯅꯤ꯫ ꯑꯩꯈꯣꯏꯗꯤꯀꯣ ꯃꯤꯁꯤ ꯆꯥꯗꯅ ꯁꯤꯔꯤꯕꯖꯥꯠꯅꯤ꯫ ꯃꯍꯥ ꯆꯟꯗꯥꯟꯒꯤ ꯑꯉꯥꯡ ꯃꯌꯥꯝ ꯑꯃ, ꯀꯔꯤ ꯑꯄꯨꯡꯕꯤ ꯁꯣꯔꯦꯟ ꯍꯥꯏꯕꯗꯨꯒ ꯂꯪꯆꯥꯛꯄꯤ ꯍꯥꯏꯕꯗꯨꯒꯅꯦ ꯑꯩꯁꯦ ꯅꯝꯗꯅ ꯍꯥꯠꯂꯤꯕꯅꯤ꯫ ꯑꯗꯨꯅ ꯑꯩꯅ ꯒ꯭ꯌꯥꯟ ꯇꯥꯔꯛꯄ ꯃꯇꯝꯗꯗꯤ ꯑꯩꯗꯣ ꯍꯤꯡꯂꯤ ꯈꯟꯗꯨꯅꯅꯦ ꯌꯨꯝꯗ ꯆꯪꯂꯨꯕꯅꯤ꯫ ꯑꯗ ꯉꯁꯥꯏ ꯊꯦꯡꯅꯈꯤꯕ ꯑꯍꯜꯗꯣ ꯃꯗꯨ ꯆꯦꯟꯊꯣꯔꯛꯂꯒ ꯃꯥꯒꯤ ꯆꯩꯁꯨꯒꯗꯣ ꯂꯪꯂꯛꯄꯅꯤꯗ꯫ ꯑꯩꯗꯤ ꯄꯨꯡꯉꯛ ꯍꯦꯛ ꯉꯛꯂꯨꯔꯦ ꯑꯍꯜꯗꯨ ꯎꯕꯗ꯫ ꯑꯗꯨꯒ ꯀꯣꯟꯅ ꯊꯣꯉꯥꯛꯄꯗꯨꯅ ꯍꯥꯏꯔꯛꯂꯀꯥꯟꯗ ꯁꯅꯥꯃꯍꯤꯅꯤ ꯍꯥꯏꯕꯗꯣ ꯈꯪꯂꯛꯄꯅꯤ." ꯃꯗꯨꯗ ꯁꯛꯈꯪꯗꯕ ꯅꯨꯄꯥ ꯑꯗꯨꯅ, "ꯑꯣ, ꯃꯗꯨ ꯁꯅꯥꯃꯍꯤ ꯍꯥꯏꯕꯗꯨ ꯑꯣꯏꯔꯦ꯫ ꯑꯗꯨꯅꯅꯤꯗꯅ ꯃꯥꯅ ꯑꯩꯈꯣꯏꯅ ꯆꯪꯂꯛꯄꯗ ꯊꯤꯡꯂꯤꯕꯗꯣ꯫ ꯁꯅꯥꯃꯍꯤꯅ ꯐꯠꯇꯕ ꯂꯥꯏꯇꯤꯟ ꯊꯋꯥꯏꯁꯤ ꯏꯃꯨꯡꯗ ꯆꯪꯍꯟꯕ ꯉꯝꯗꯦ ꯍꯥꯏꯔꯤꯕꯗꯨ ꯑꯩꯗꯤ ꯉꯁꯤꯗ ꯃꯤꯠꯁꯤꯗ ꯇꯁꯦꯡꯅ ꯎꯔꯀꯥꯟꯗ ꯈꯪꯉꯤ꯫ ꯇꯁꯦꯡꯅ ꯆꯨꯝꯕꯖꯥꯠꯅꯤꯀꯣ." ꯃꯗꯨꯗ ꯚꯨꯃꯦꯁ꯭ꯋꯔꯅ, "ꯌꯥꯝ ꯆꯨꯝꯃꯤ꯫ ꯌꯥꯝ ꯆꯪꯕ ꯉꯝꯗꯕꯒꯤ ꯃꯑꯣꯡꯗ ꯑꯩꯅ ꯆꯪꯂꯨꯔꯤꯕꯗꯣ ꯁꯅꯥꯃꯍꯤꯒ ꯑꯃꯨꯛꯇ ꯈꯟꯅꯔꯨꯒꯦ ꯍꯥꯏꯗꯅ ꯆꯪꯂꯨꯔꯤꯕꯅꯤ꯫ ꯃꯍꯥꯛꯅ ꯊꯋꯥꯏ ꯑꯩꯅ ꯌꯨꯝꯗ ꯆꯪꯕꯗꯤ ꯊꯤꯡꯉꯤ, ꯑꯗꯨꯒ ꯑꯩꯅ ꯍꯤꯡꯂꯤꯉꯩ ꯃꯇꯝꯗꯗꯤ ꯑꯩꯕꯨ ꯍꯥꯠꯄ ꯆꯪꯂꯛꯄ ꯂꯥꯏ ꯑꯗꯨꯕꯨꯗꯤ ꯀꯔꯤꯒꯤ ꯏꯃꯨꯡꯗ ꯆꯪꯍꯜꯂꯛꯂꯤꯕꯅꯣ ꯍꯥꯏꯗꯅ ꯉꯥꯡꯂꯨꯔꯤꯕꯅꯤ." ꯃꯗꯨꯗ ꯁꯛꯈꯪꯗꯕ ꯅꯨꯄꯥ ꯑꯗꯨꯅ, "ꯍꯣꯏꯅꯦ, ꯆꯨꯝꯃꯤꯅꯦ ꯇꯣ, ꯑꯗꯣ ꯀꯔꯤꯗꯤ ꯈꯨꯝꯃꯛꯏ?" ꯚꯨꯃꯦꯁ꯭ꯋꯔꯅ, "ꯈꯨꯝꯐꯝ ꯂꯩꯇꯕ꯭ꯔꯥ ꯀꯔꯤꯅꯣ ꯀꯔꯤꯝꯇ ꯋꯥ ꯍꯥꯏꯔꯛꯇ꯭ꯔꯦ꯫ ꯈꯨꯝꯕꯒꯤ ꯃꯍꯨꯠ ꯋꯥ ꯍꯥꯏꯒꯦ ꯃꯨꯟꯅ ꯇꯥꯎ, ꯑꯩꯒꯤ ꯐꯅꯕ ꯋꯥ ꯍꯥꯏꯒꯦ ꯍꯥꯏꯕꯗꯨꯗ ꯑꯩꯅ ꯁꯤꯔꯀꯥꯟꯗ ꯀꯔꯤꯒꯤ ꯑꯐꯕ ꯋꯥ ꯍꯥꯏꯗꯣꯏꯅꯣ ꯇꯥꯔꯣꯏ ꯍꯥꯏꯗꯅ ꯇꯥꯗꯕꯤꯗ ꯂꯥꯛꯄꯅꯦ꯫ ꯏꯁꯦ ꯀꯥꯔꯛꯄ ꯍꯥꯏꯇꯥꯔꯦ." ꯃꯗꯨꯗ ꯁꯛꯈꯪꯗꯕ ꯅꯨꯄꯥ ꯑꯗꯨꯅ, "ꯑꯁ, ꯂꯥꯏ ꯍꯥꯏꯁꯤꯁꯨ ꯑꯁꯣꯏꯕ ꯑꯗꯨꯝ ꯂꯩꯕ ꯖꯥꯠꯅꯤꯀꯣ꯫ ꯑꯗꯨ ꯏꯇꯥꯎ, ꯑꯩꯈꯣꯏ ꯑꯅꯤ ꯍꯧꯖꯤꯛ ꯀꯩꯗꯧꯁꯤꯒꯦ?" ꯃꯗꯨꯗ ꯚꯨꯃꯦꯁ꯭ꯋꯔꯅ, "ꯑꯩ ꯍꯥꯠꯈꯤꯕ ꯂꯥꯏ ꯅꯨꯄꯤꯗꯣ ꯊꯤꯔꯨꯁꯤ꯫ ꯃꯥꯁꯨ ꯀꯨꯝꯍꯩ ꯇꯧꯒꯦ ꯉꯁꯤꯗꯤ." ꯑꯁꯨꯝꯅ ꯃꯈꯣꯏ ꯑꯅꯤꯃꯛ ꯃꯣꯡꯁꯣꯡ ꯐꯥꯎꯗꯨꯅ ꯂꯪꯆꯥꯛꯄꯤꯕꯨ ꯊꯤꯔꯛꯂꯤ꯫ ꯃꯇꯝ ꯀꯌꯥ ꯍꯧꯈ꯭ꯔꯦ, ꯂꯪꯆꯥꯛꯄꯤ ꯑꯗꯣ ꯁꯨꯡꯊꯦꯡ ꯊꯦꯡꯅꯈꯤꯗ꯭ꯔꯦ꯫ ꯚꯨꯃꯦꯁ꯭ꯋꯔꯅ ꯃꯥꯒꯤ ꯈꯣꯡꯂꯣꯏ ꯃꯔꯨꯞ ꯊꯋꯥꯏ ꯑꯗꯨꯗ ꯍꯥꯏꯔꯛꯏ, "ꯏꯇꯥꯎ, ꯏꯕꯥꯅꯤꯅ ꯃꯁꯤꯒꯤ ꯍꯩꯕꯤ ꯃꯈꯣꯡꯁꯤꯗ ꯐꯝꯂꯒ ꯂꯩꯔꯤꯁꯤ ꯍꯤꯡꯂꯤꯉꯩ ꯃꯇꯝꯗꯗꯤ ꯄꯪꯊꯦꯡꯗ ꯊꯦꯡꯅꯕꯅꯤ ꯃꯗꯨꯒꯤ ꯂꯪꯆꯥꯛꯄꯤꯗꯣ꯫ ꯁꯤꯔꯀꯥꯟꯁꯤꯗꯗꯤ ꯆꯦꯛꯃꯨꯛ ꯐꯥꯎꯕ ꯍꯦꯛ ꯂꯥꯎꯈꯤꯗ꯭ꯔꯦ꯫ ꯀꯔꯤ ꯈꯜꯂꯤꯕꯅꯣ ꯈꯪꯗ꯭ꯔꯦꯗ." ꯃꯗꯨꯗ ꯁꯛꯈꯪꯗꯕ ꯅꯨꯄꯥ ꯑꯗꯨꯅ, "ꯈꯪꯗ꯭ꯔꯦ ꯏꯇꯥꯎ, ꯃꯥꯒꯤꯗꯣ ꯑꯩꯈꯣꯏꯅ ꯊꯤꯔꯤ ꯍꯥꯏꯕꯁꯦ ꯈꯪꯕꯒꯤꯅꯦ ꯀꯤꯗꯨꯅ ꯂꯣꯠꯄ ꯑꯣꯏꯔꯝꯒꯅꯤ." ꯚꯨꯃꯦꯁ꯭ꯋꯔꯅ, "ꯀꯔꯤꯒꯨꯝꯕ ꯃꯍꯥꯛ ꯊꯤꯕ ꯐꯪꯗ꯭ꯔꯕꯗꯤ ꯑꯩꯍꯥꯛꯁꯦ ꯁꯥꯔꯣꯏ ꯉꯥꯔꯣꯏ ꯑꯣꯏꯅ ꯂꯩꯈꯤꯗꯣꯔꯤꯕꯅꯤꯀꯣ꯫ ꯍꯤꯡꯂꯤꯉꯩꯗꯁꯨ ꯃꯥꯅ ꯑꯩꯕꯨ ꯑꯣꯠꯄ, ꯁꯤꯔꯀꯥꯟꯗꯁꯨ ꯃꯥꯅ ꯑꯩꯕꯨ ꯑꯃꯨꯛ ꯋꯥꯍꯟꯕ, ꯑꯣꯟꯊꯣꯛꯅ ꯊꯤꯅꯁꯨ ꯐꯠꯈꯤꯗ꯭ꯔꯦꯗꯀꯣ꯫ ꯏꯁ, ꯆꯥꯅꯤꯡ ꯊꯛꯅꯤꯡꯕꯅꯁꯨ ꯉꯥꯎꯔꯦ ꯇꯧꯔꯤꯁꯦ." ꯃꯗꯨꯗ ꯁꯛꯈꯪꯗꯕ ꯅꯨꯄꯥ ꯑꯗꯨꯅ, "ꯍꯣꯏꯅꯦ ꯏꯇꯥꯎ, ꯑꯩꯁꯨ ꯂꯩꯕ ꯌꯥꯗ꯭ꯔꯕꯅꯤ꯫ ꯑꯗꯣ ꯀꯅꯥꯒꯨꯝꯕ ꯑꯩꯕꯨ ꯌꯥꯝꯅ ꯈꯟꯖꯕ ꯅꯤꯡꯖꯕ ꯃꯤ ꯑꯃꯒꯤ ꯃꯅꯥꯛꯇ ꯆꯠꯇꯨꯅ ꯍꯥꯏꯔꯕꯗꯤ ꯑꯩꯈꯣꯏꯅ ꯄꯥꯝꯂꯤꯕꯁꯦ ꯃꯥꯒꯤ ꯃꯃꯪꯗ ꯎꯅꯤ ꯀꯥꯏꯅꯁꯨ ꯍꯥꯏꯅꯕꯅꯤ." ꯃꯗꯨꯗ ꯚꯨꯃꯦꯁ꯭ꯋꯔꯅ, "ꯑꯗꯨ ꯑꯣꯏꯔꯗꯤ ꯑꯩꯒꯤ ꯀꯣꯏꯅꯕ ꯅꯨꯄꯤ ꯑꯃ ꯂꯩ, ꯃꯥꯒꯤ ꯃꯅꯥꯛꯇ ꯆꯠꯂꯒ ꯍꯥꯏꯔꯨꯔꯁꯤ, ꯑꯩꯈꯣꯏꯒꯤ ꯌꯨꯝꯗꯗꯤ ꯆꯪꯂꯒꯨꯝꯁꯦꯕ." ꯑꯁꯣꯝꯅ ꯍꯥꯏꯅꯗꯨꯅ ꯃꯈꯣꯏ ꯑꯅꯤ ꯅꯨꯄꯤ ꯑꯗꯨꯒꯤ ꯃꯌꯨꯝ ꯇꯝꯅ ꯂꯥꯛꯂꯤ꯫ ꯁꯛꯈꯪꯗꯕ ꯅꯨꯄꯥ ꯑꯗꯨꯅ, "ꯏꯇꯥꯎ, ꯌꯨꯝ ꯑꯁꯤꯕꯨ ꯆꯨꯝꯗꯤ ꯆꯨꯝꯂꯦꯀꯣ?" ꯚꯨꯃꯦꯁ꯭ꯋꯔꯅ, ꯆꯨꯝꯗꯤ ꯆꯨꯝꯂꯦ. ꯑꯗꯨ ꯃꯍꯥꯛꯀꯤ ꯀꯥꯗꯨꯗꯤ ꯑꯩ ꯈꯪꯗꯦꯕꯣ." ꯃꯗꯨꯗ ꯁꯛꯈꯪꯗꯕ ꯅꯨꯄꯥ ꯑꯗꯨꯅ, "ꯑꯗꯨꯗꯤ ꯊꯣꯡꯅꯥꯎ ꯍꯥꯡꯗꯣꯛꯂꯒ ꯌꯦꯡꯂꯁꯤ." ꯚꯨꯃꯦꯁ꯭ꯋꯔꯅ, "ꯌꯥꯒꯗ꯭ꯔꯣ? ꯊꯥꯗꯤ ꯊꯥꯖꯗꯦꯗ." ꯑꯁꯣꯝꯅ ꯉꯥꯡꯅꯗꯨꯅ ꯌꯨꯝꯒꯤ ꯊꯣꯡꯅꯥꯎꯁꯤꯡ ꯑꯗꯣ ꯍꯥꯡꯗꯣꯛꯀꯦ ꯇꯧꯏ꯫
ꯑꯗꯨꯕꯨ ꯀꯔꯤꯃꯠꯇ ꯁꯣꯛꯄ ꯊꯦꯡꯕ ꯌꯥꯔꯝꯗꯦ ꯀꯔꯤꯃꯠꯇ ꯌꯥꯗꯕꯗꯒꯤ ꯃꯈꯣꯏ ꯑꯅꯤ ꯌꯨꯝꯒꯤ ꯌꯦꯅꯈꯥꯗ ꯄꯥꯟꯕ ꯊꯣꯡꯅꯥꯎ ꯑꯃꯒꯤ ꯃꯌꯥꯗ ꯂꯦꯞꯂꯒ ꯀꯔꯤ ꯀꯔꯤꯅꯣ ꯈꯟꯅꯕ ꯌꯥꯕ ꯃꯈꯩ ꯈꯟꯅꯔꯤ ꯃꯈꯣꯏꯅ ꯂꯦꯞꯂꯤꯕ ꯃꯄꯥ ꯑꯗꯨꯒꯤ ꯏꯃꯨꯡ ꯂꯣꯝꯗ ꯄ꯭ꯔꯦꯃꯤꯀꯥ ꯌꯥꯝꯅ ꯅꯨꯡꯉꯥꯏꯅ ꯇꯨꯝꯂꯤ ꯑꯗꯨꯕꯨ ꯇꯨꯝꯅ ꯃꯍꯥꯛ ꯃꯤ ꯑꯅꯤ ꯋꯥꯔꯤ ꯁꯥꯟꯅꯕꯒꯤ murum sonbagi makol asum tarakpadagi mamit singlai mamit singlaba matam phawba tariba makol adudi leplamdi premika tapna makol thohandabida phamungdagi kumtharaga phaglangda napsillaga makol adu tai arudasu adumak sengphatana tarami kanagi khonjal no haibasi loksinba ngamlamdi masidagi mahak manau nupi sangitagi kada laklami ka manung aduda manau nupi ado leiramde mapalda leiribadu manau nupi oiraba jatla khanduna mahak lem ama pairaga mamang thonglomda tholukli aduga magi kagi yana kharomda tapna sipthaduna yinga matamda amamba marak aduta kanagumba anikhak mami woi sami woina leptuna leiribado urami madu ubata mahak manau nupi ado numidang aduda makhoina pamdaba lekai nupa aduga unari boi khalami maduna mahak pharaga thina ngange khaladuna lem ado muthatli aduga yamna tapna makhol thohandabida tapna laklami aduga mapa ado hek jawbaga pirmikana tapna yamna mong hadana hairami nabanidi sida kayoriba numidanga thingbasida khonjel adu tabada bumesor amadi nupa aduna sanaramliba wari ado saplepi aduga onthokduna jingi nupi amana pisum subsinnaduna mabanida yinglaga leiramba aduda sakhangdaba nupa aduna hari itaw nangna thekliba langchakpi haidurusibo maduda bumesona khangdi itaw aina ukhiba singdudagidi masakse manade matang asida premikana aina ngangliba si khumdabida wariga sanaraga leine kaya usitribani yengoba sanasano asi haiga makuna pariba lem ado on toba matamdadi premikagi mamangda kanasu leiramdri madu ubada premika swai lawi kibasu phawi aduga matumta kina hairi kanano swaida leiramlibidubo sangita mahangna asumna kauriba ado imungda phone metuna leiriba sangitana taraduna khumlai kaidorogi se kauribidubo sangitana imungdagi khumlakpa adu tabada premika kibina leiba yadri kirup akoiba aduda kana leibano haduna jinglai mahangna asumna tauringaida nupa aduna tapna muk hai itaw laina chamaleda mi uramale pumesona mi uramale handaksu premikana murum sonbagi makhol ado manakta tarakpa aduda kanna khanglaw lawduna lem ado thadaramlaga kanna chelai magi kada sangdabi manau nupigi kada waina sanglaktuna manau nupigi phamungda yamna thuna kakhatuna manau nupibu konsilaga hipi sangitana kayoragi mi se premikana ahanbadadi kimanbana karisu khumlamdi aduga masado khara phatharaba kanda hairi aina mikap tholakpada yena khalomda murum sonba mi wari sanabagi khonjel lama tarpa aduda aina nang oira malena ningduna lem parka mapal thopani ado aina yena khad chatharaga yenga matamda mi ani leptuna leiba mami sami woina aina uki aduda aina nangse lekai nupa aduga unari male haiduna maiga muthatlaga tapna sangluri mapa adu yokada aina khara ngangbani ada kemta khumlaktibako adudagi aina lem thalaga yenga matamdadi kanhamta leiramdabagi wani ai kimandana nang amuk kaubani ada nangsune imungdagi khumlakpaduda ai kibna loire tanjaduda amu murum sonbagi makholdo tarakpadagi ai pakatana chensilakliba sini asumna masina pau tambaduda manau nupi sangitasu akibadi phauki wari asigi nipan suba tangkak matang asida loisinjari mathangi tangkakta kari kamdo bagi haibadu bayam punna ngaiminarasi mayambo aroibada ikok nona khurumjari